ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯔꯤꯝꯁ ꯑꯃꯁꯨꯡ ꯖꯦꯅꯤꯝꯁꯇ ꯀꯣꯚꯤꯗꯅ ꯅꯥꯕ ꯃꯤꯑꯣꯏ ꯑꯃꯠꯇ ꯂꯩꯇ꯭ꯔꯦ꯫ ꯚꯦꯛꯁꯤꯟ ꯀꯥꯞꯊꯣꯛꯄꯗ ꯐꯥꯔꯁ ꯗꯣꯁꯇ ꯀꯛꯆꯤꯡ ꯑꯃꯗꯤ ꯁꯦꯀꯦꯟ ꯗꯣꯁꯇꯅ ꯏꯝꯐꯥꯜ ꯋꯦꯁꯅ ꯃꯀꯣꯛꯇ ꯂꯩꯔꯤ꯫ ꯃꯥꯂꯦꯝꯒꯤ ꯂꯥꯏꯆꯠ ꯀꯣꯚꯤꯗ-19ꯅ ꯃꯅꯤꯄꯨꯔꯗ ꯌꯧꯔꯛꯈꯤꯕꯗꯒꯤ ꯉꯁꯤ ꯐꯥꯎꯕꯒꯤ ꯃꯅꯨꯡꯗ ꯂꯥꯏꯆꯠ ꯑꯁꯤꯗ ꯂꯩꯈꯤꯗꯕ ꯃꯤꯑꯣꯏ 2120 ꯁꯨꯈ꯭ꯔꯦ꯫ ꯂꯥꯏꯆꯠꯁꯤꯅ ꯃꯤꯑꯣꯏ 1,37,220 ꯍꯟꯈ꯭ꯔꯦ꯫ ꯂꯥꯏꯆꯠꯁꯤꯒꯤ ꯍꯟꯗꯛꯀꯤ ꯋꯦꯕ ꯑꯣꯏꯅ ꯏꯟꯗꯤꯌꯥꯒꯤ ꯃꯐꯝ ꯈꯔꯗ ꯁꯟꯗꯣꯛꯇꯨꯅ ꯅꯣꯡꯃꯗ ꯃꯤꯑꯣꯏ ꯂꯤꯁꯤꯡ ꯀꯌꯥꯒꯤ ꯃꯊꯛꯇ ꯄꯣꯖꯤꯇꯤꯚ ꯑꯣꯏꯈ꯭ꯔꯕꯁꯨ, ꯃꯅꯤꯄꯨꯔꯗꯗꯤ ꯄꯣꯖꯤꯇꯤꯚ ꯑꯣꯏꯕꯒꯤ ꯆꯥꯡ ꯑꯁꯤ ꯁꯥꯊꯤꯅ ꯍꯟꯊꯈꯤꯗꯨꯅ ꯉꯁꯤꯒꯤ ꯑꯣꯏꯅ ꯃꯤꯑꯣꯏ ꯑꯃꯈꯛ ꯄꯣꯖꯤꯇꯤꯚ ꯑꯣꯏꯈꯤ ꯍꯥꯏꯔꯤ꯫ ꯃꯅꯤꯄꯨꯔ ꯂꯩꯉꯥꯛꯀꯤ ꯀꯣꯚꯤꯗ-19 ꯀꯃꯥꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯃꯅꯤꯄꯨꯔꯗ ꯀꯣꯚꯤꯗ-19 ꯅꯤꯡꯊꯤꯅ ꯂꯥꯛꯁꯤꯟꯕ ꯉꯝꯈꯤꯕꯗꯒꯤ ꯂꯥꯏꯅꯥ ꯑꯁꯤꯒꯤ ꯄꯣꯖꯤꯇꯤꯚ ꯀꯦꯁ ꯃꯁꯤꯡ ꯌꯥꯝꯅ ꯍꯟꯊꯈꯤꯗꯨꯅ ꯃꯅꯤꯄꯨꯔ ꯂꯩꯉꯥꯛꯀꯤ ꯃꯈꯥꯗ ꯍꯥꯡꯈꯤꯕ ꯀꯣꯚꯤꯗ ꯀꯦꯌꯔ ꯁꯦꯟꯇꯔꯁꯤꯡ ꯊꯨꯞꯆꯤꯟꯈ꯭ꯔꯦ ꯑꯃꯁꯨꯡ ꯖꯦꯅꯤꯝꯁꯇ ꯍꯥꯡꯂꯤꯕ ꯀꯣꯚꯤꯗ ꯀꯦꯌꯔ ꯁꯦꯟꯇꯔꯒꯤ ꯕꯦꯗ 300 ꯍꯧꯖꯤꯛ ꯍꯥꯡꯗꯨꯅ ꯂꯩꯕꯒꯤ ꯃꯊꯛꯇ ꯔꯤꯝꯁꯀꯤ ꯕꯦꯗ 190ꯁꯨ ꯑꯅꯥꯕ ꯑꯃꯠꯇ ꯂꯩꯇ꯭ꯔꯦ꯫ ꯆꯦꯔꯣꯜ ꯑꯁꯤꯒꯤ ꯃꯇꯨꯡ ꯏꯟꯅ, ꯍꯧꯖꯤꯛ ꯐꯥꯎꯕꯗ ꯀꯣꯚꯤꯗ-19ꯅ ꯅꯥꯍꯟꯈꯤꯕ ꯃꯁꯤꯡ ꯑꯁꯤ ꯖꯦꯅꯔꯦꯜ ꯄꯣꯄꯨꯂꯦꯁꯟꯗ 1,32,206ꯅꯤ, ꯑꯗꯨꯒ ꯁꯦꯟꯇ꯭ꯔꯦꯜ ꯁꯦꯀꯨꯔꯤꯇꯤ ꯄꯥꯔꯁꯣꯅꯦꯜꯅ 5,014ꯅꯤ꯫ ꯃꯁꯤꯒꯤ ꯃꯅꯨꯡꯗ ꯂꯥꯏꯅꯥ ꯑꯁꯤꯗꯒꯤ ꯐꯒꯠꯂꯛꯈꯤꯕ ꯖꯦꯅꯔꯦꯜ ꯄꯣꯄꯨꯂꯦꯁꯟꯅ 1,30,079ꯅꯤ, ꯑꯗꯨꯒ ꯁꯦꯟꯇ꯭ꯔꯦꯜ ꯁꯦꯀꯨꯔꯤꯇꯤ ꯄꯥꯔꯁꯣꯅꯦꯜ ꯃꯁꯤꯡꯅ 5,007 ꯑꯣꯏꯗꯨꯅ ꯑꯄꯨꯟꯕꯒꯤ ꯔꯤꯀꯣꯚꯔꯤ ꯔꯦꯠ ꯑꯁꯤ ꯆꯥꯗ 98.44 ꯑꯣꯏꯈꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯑꯦꯛꯁꯀꯥꯚꯦꯇꯔ ꯌꯥꯎꯅ ꯍꯨꯔꯥꯟꯈꯤꯕ ꯇꯣꯉꯥꯟ ꯇꯣꯉꯥꯟꯕ ꯒꯥꯔꯤ ꯇꯔꯨꯛ ꯁꯦꯅꯥꯄꯇꯤ ꯄꯨꯂꯤꯁꯅ ꯐꯒꯠꯈ꯭ꯔꯦ꯫ ꯁꯦꯅꯥꯄꯇꯤ ꯗꯤꯁꯇ꯭ꯔꯤꯛ ꯄꯨꯂꯤꯁꯀꯤ ꯑꯦꯟꯇꯤ ꯚꯤꯍꯤꯀꯜ ꯊꯤꯐ ꯁꯦꯜꯅ ꯒꯥꯔꯤ ꯍꯨꯔꯥꯟꯕꯁꯤꯡꯒꯤ ꯃꯊꯛꯇ ꯆꯠꯊꯕ ꯗ꯭ꯔꯥꯏꯚꯀꯤ ꯃꯅꯨꯡ ꯆꯟꯅ ꯍꯨꯔꯥꯟꯈꯤꯕ ꯑꯦꯛꯁꯀꯥꯚꯦꯇꯔ ꯑꯃ ꯌꯥꯎꯅ ꯇꯣꯉꯥꯟ ꯇꯣꯉꯥꯟꯕ ꯒꯥꯔꯤ ꯇꯔꯨꯛ ꯃꯃꯥꯡ ꯑꯦꯄ꯭ꯔꯤꯜ ꯊꯥ ꯂꯣꯏꯔꯛꯄ ꯐꯥꯎꯕꯗ ꯔꯤꯀꯣꯚꯔ ꯇꯧꯕ ꯉꯝꯂꯦ ꯍꯥꯏꯔꯤ꯫ ꯒꯥꯔꯤ ꯍꯨꯔꯥꯟꯕꯁꯤꯡꯅ ꯍꯨꯔꯥꯟꯈꯤꯕꯗꯒꯤ ꯔꯤꯀꯣꯚꯔ ꯇꯧꯕ ꯉꯝꯂꯕ ꯒꯥꯔꯤꯁꯤꯡ ꯑꯗꯨꯗꯤ ꯍꯧꯈꯤꯕ ꯑꯦꯄ꯭ꯔꯤꯜ 10ꯗ Bolero pickup registration number AS25EC0118 ꯑꯁꯤ ꯐꯪꯕ ꯉꯝꯈꯤ꯫ ꯃꯊꯪꯗ ꯃꯥꯔꯆ 27ꯇ Bolero pickup registration number AS26C 5317, ꯑꯦꯄ꯭ꯔꯤꯜ 13ꯗ trailer vehicle registration number JH02AF 5954, ꯅꯨꯃꯤꯠ ꯑꯁꯤꯃꯛꯇꯗ ꯑꯦꯛꯁꯀꯦꯚꯦꯇꯔ ꯑꯃꯁꯨ ꯔꯤꯀꯣꯚꯔ ꯇꯧꯈꯤ꯫ ꯃꯊꯪꯗ ꯑꯦꯄ꯭ꯔꯤꯜ 15ꯗ Innova car registration number AH01DL 3656 ꯑꯁꯤ ꯔꯤꯀꯣꯚꯔ ꯇꯧꯈꯤ꯫ ꯑꯗꯨꯒ ꯑꯦꯄ꯭ꯔꯤꯜ 26ꯇ ꯑꯉꯧꯕ ꯃꯆꯨꯒꯤ Swift Dzire registration number AH01EY 6764 ꯑꯁꯤ ꯔꯤꯀꯣꯚꯔ ꯇꯧꯕ ꯉꯝꯈꯤ ꯍꯥꯏꯅꯁꯨ ꯁꯦꯅꯥꯄꯇꯤ ꯗꯤꯁꯇ꯭ꯔꯤꯛ ꯄꯨꯂꯤꯁꯇꯒꯤ ꯐꯪꯕ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, ꯀꯥꯁꯃꯤꯔꯗꯒꯤ ꯐꯥꯔꯛꯄ ꯃ꯭ꯌꯥꯟꯃꯥꯔ ꯃꯆꯥ ꯑꯃ ꯃ꯭ꯌꯥꯟꯃꯥꯔꯒꯤ ꯏꯃꯤꯒ꯭ꯔꯦꯁꯟꯒꯤ ꯑꯣꯐꯤꯁꯤꯌꯦꯜꯁꯤꯡꯗ ꯈꯨꯠꯁꯤꯟꯅꯈ꯭ꯔꯦ꯫ ꯖꯝꯃꯨ ꯑꯦꯟ ꯀꯥꯁꯃꯤꯔꯗꯒꯤ ꯄꯨꯂꯤꯁꯅ ꯐꯥꯔꯕ ꯃ꯭ꯌꯥꯟꯃꯥꯔ ꯃꯆꯥ ꯑꯃ ꯉꯔꯥꯡ J&Kꯒꯤ ꯄꯨꯂꯤꯁ ꯏꯟꯁꯄꯦꯛꯇꯔ ꯔꯕꯤꯟꯗ꯭ꯔ ꯁꯤꯡꯍꯅ ꯂꯨꯆꯤꯡꯕ ꯄꯨꯂꯤꯁ ꯇꯤꯝ ꯑꯃꯅ ꯃꯅꯤꯄꯨꯔꯒꯤ ꯕꯣꯔꯗꯔ ꯇꯥꯎꯟ ꯃꯣꯔꯦꯗ ꯄꯨꯔꯛꯂꯕ ꯃꯇꯨꯡꯗ ꯉꯁꯤ YK Anand Singh, senior immigration officer, ICP ꯃꯣꯔꯦ, ꯃꯅꯤꯄꯨꯔꯗ ꯈꯨꯠꯁꯤꯟꯅꯔꯕ ꯃꯇꯨꯡꯗ ꯃ꯭ꯌꯥꯟꯃꯥꯔꯒꯤ ꯗꯤꯁꯇ꯭ꯔꯤꯛ ꯏꯃꯤꯒ꯭ꯔꯦꯁꯟ ꯑꯣꯐꯤꯁ ꯇꯥꯃꯨ ꯃ꯭ꯌꯥꯟꯃꯥꯔꯒꯤ ꯑꯣꯐꯤꯁꯤꯌꯦꯜꯁꯤꯡꯗ ꯈꯨꯠꯁꯤꯟꯅꯈ꯭ꯔꯦ ꯍꯥꯏꯔꯤ꯫ ꯈꯨꯠꯁꯤꯟꯅꯕ ꯑꯗꯨꯗ ꯃꯣꯔꯦ ꯄꯨꯂꯤꯁꯀꯤ SDPO ꯑꯃꯗꯤ ꯃꯣꯔꯦꯗ ꯂꯩꯕ ꯑꯇꯩ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡꯁꯨ ꯁꯔꯨꯛ ꯌꯥꯈꯤ꯫ ꯃ꯭ꯌꯥꯟꯃꯥꯔꯒꯤ ꯏꯃꯤꯒ꯭ꯔꯦꯁꯟ ꯑꯣꯐꯤꯁꯀꯤ ꯑꯣꯐꯤꯁꯤꯌꯦꯜꯁꯤꯡꯅ ꯉꯁꯤ ꯈꯨꯠꯁꯤꯟꯅꯈꯤꯕ ꯃ꯭ꯌꯥꯟꯃꯥꯔ ꯃꯆꯥ ꯑꯗꯨꯗꯤ ꯖꯐꯔ ꯑꯂꯥꯝ, ꯆꯍꯤ 48, ꯑꯄꯣꯛꯄ ꯀꯥꯁꯤꯝ ꯑꯕꯗꯨꯜ ꯀꯧꯏ꯫ ꯃ꯭ꯌꯥꯟꯃꯥꯔꯒꯤ ꯃꯋꯣꯡꯗꯥꯎꯒꯤ ꯃꯅꯨꯡ ꯆꯟꯅ ꯂꯩꯕ ꯕꯥꯂꯦ ꯕꯥꯁꯥꯔꯗꯒꯤꯅꯤꯁꯨ ꯍꯥꯏꯔꯤ꯫ ꯑꯗꯨꯒ ꯃꯍꯥꯛ ꯃꯁꯥꯅ ꯐꯣꯡꯗꯣꯛꯈꯤꯕꯒꯤ ꯃꯇꯨꯡ ꯏꯟꯅ ꯊꯕꯛ ꯁꯨꯐꯝ ꯅꯣꯝꯐꯝ ꯈꯪꯗꯕꯗꯒꯤ ꯃꯍꯥꯛ ꯕꯪꯒ꯭ꯂꯥꯗꯦꯁ ꯐꯥꯎꯔꯒ ꯖꯝꯃꯨ ꯑꯦꯟ ꯀꯥꯁꯃꯤꯔꯗ ꯆꯪꯂꯛꯇꯨꯅ ꯃꯐꯝ ꯑꯃꯗ ꯊꯕꯛ ꯁꯨꯗꯨꯅ ꯂꯩꯔꯤꯉꯩꯗ ꯐꯥꯕꯅꯤ ꯍꯥꯏꯅ ꯐꯣꯡꯗꯣꯛꯈꯤ꯫ ꯂꯣꯏꯅꯅ ꯃꯍꯥꯛꯄꯨ ꯃꯍꯥꯛꯀꯤ ꯄꯣꯛꯅꯐꯝ ꯃ꯭ꯌꯥꯟꯃꯥꯔꯗ ꯃ꯭ꯌꯥꯟꯃꯥꯔꯒꯤ ꯑꯣꯐꯤꯁꯤꯌꯦꯜꯁꯤꯡꯅ ꯈꯨꯠꯁꯤꯟꯅꯈꯤꯕ ꯑꯁꯤꯒꯤꯗꯃꯛꯇꯁꯨ ꯑꯄꯦꯟꯕ ꯐꯣꯡꯗꯣꯛꯈꯤ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ, ꯔꯁꯤꯌꯟ ꯂꯥꯟꯃꯤ ꯈꯨꯗꯤꯡꯃꯛꯅ ꯍꯧꯖꯤꯛꯁꯨ ꯃꯁꯥꯒꯤ ꯃꯊ꯭ꯋꯥꯏ ꯀꯟꯖꯕ ꯌꯥꯔꯤ, ꯖꯦꯂꯦꯟꯁꯀꯤ꯫ ꯔꯁꯤꯌꯟ ꯂꯥꯟꯃꯤ ꯈꯨꯗꯤꯡꯃꯛꯅ ꯍꯧꯖꯤꯛꯁꯨ ꯃꯁꯥꯒꯤ ꯃꯊ꯭ꯋꯥꯏ ꯀꯟꯖꯕ ꯌꯥꯔꯤ꯫ ꯑꯩꯈꯣꯏꯒꯤ ꯂꯩꯕꯥꯛ ꯑꯁꯤꯗ ꯁꯤꯕꯗꯒꯤ ꯔꯁꯤꯌꯥꯗ ꯍꯤꯡꯖꯔꯨꯕꯅ ꯍꯦꯟꯅ ꯐꯒꯅꯤ ꯍꯥꯏꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯆꯦꯛꯁꯤꯟ ꯋꯥ ꯊꯝꯈ꯭ꯔꯦ꯫ ꯃꯍꯥꯛꯅ ꯊꯥꯗꯣꯔꯛꯈꯤꯕ ꯚꯤꯗꯤꯑꯣ ꯃꯦꯁꯦꯖ ꯑꯃꯗ ꯔꯁꯤꯌꯟ ꯀꯃꯥꯟꯗꯔꯁꯤꯡꯅ ꯂꯥꯛꯂꯤꯕ ꯆꯌꯣꯜ ꯈꯔ ꯑꯁꯤꯗ ꯃꯈꯣꯏꯒꯤ ꯂꯥꯟꯃꯤ ꯂꯤꯁꯤꯡ ꯀꯌꯥ ꯁꯤꯔꯒꯅꯤ ꯑꯃꯗꯤ ꯂꯤꯁꯤꯡ ꯀꯌꯥ ꯑꯃꯅ ꯑꯁꯣꯛ ꯑꯄꯟ ꯅꯪꯂꯒꯅꯤ ꯍꯥꯏꯕ ꯃꯌꯦꯛ ꯁꯦꯡꯅ ꯈꯪꯏ ꯍꯥꯏꯔꯗꯨꯅ ꯔꯁꯤꯌꯟ ꯀꯃꯥꯟꯗꯔꯁꯤꯡꯅ ꯃꯈꯣꯏꯒꯤ ꯂꯥꯟꯃꯤꯁꯤꯡꯗ ꯃꯤꯅꯝꯂꯤ꯫ ꯔꯁꯤꯌꯥꯟ ꯑꯥꯔꯃꯤꯅ ꯑꯁꯤꯕ ꯍꯛꯆꯥꯡꯁꯤꯡ ꯍꯥꯞꯅꯕ ꯑꯦꯗꯤꯁꯅꯦꯜ ꯔꯤꯐ꯭ꯔꯤꯖꯔꯦꯇꯔ ꯇ꯭ꯔꯛꯁꯤꯡ ꯊꯧꯔꯥꯡ ꯇꯧꯔꯤ ꯑꯃꯗꯤ ꯅꯧꯅ ꯂꯥꯟꯃꯤ ꯀꯌꯥ ꯃꯊ꯭ꯋꯥꯏ ꯃꯥꯡꯈꯤꯒꯅꯤ ꯍꯥꯏꯅ ꯖꯦꯅꯔꯦꯜꯁꯤꯡꯅ ꯊꯥꯖꯔꯤꯕ ꯑꯗꯨ ꯔꯁꯤꯌꯥꯟ ꯀꯃꯥꯟꯁꯤꯡꯅ ꯃꯈꯣꯏꯒꯤ ꯂꯥꯟꯃꯤꯁꯤꯡꯗ ꯍꯥꯏꯗꯣꯛꯇ꯭ꯔꯤ ꯍꯥꯏꯈꯤꯕꯒ ꯂꯣꯏꯅꯅ ꯔꯁꯤꯌꯥꯟ ꯂꯥꯟꯃꯤ ꯈꯨꯗꯤꯡꯃꯛꯅ ꯍꯧꯖꯤꯛꯁꯤ ꯃꯊ꯭ꯋꯥꯏ ꯀꯟꯖꯕ ꯌꯥꯔꯤ꯫ ꯑꯩꯈꯣꯏꯒꯤ ꯂꯩꯕꯥꯛ ꯑꯁꯤꯗ ꯁꯤꯕꯕꯨꯗꯤ ꯔꯁꯤꯌꯥꯗ ꯍꯤꯡꯖꯔꯨꯕꯅ ꯍꯦꯟꯅ ꯐꯒꯅꯤ ꯍꯥꯏꯅ ꯖꯦꯂꯦꯟꯁꯀꯤꯅ ꯃꯈꯥ ꯇꯥꯅ ꯐꯣꯡꯗꯣꯛꯈꯤ꯫ ꯑꯃꯔꯣꯝꯗ ꯔꯁꯤꯌꯥꯟ ꯐꯣꯔꯁꯁꯤꯡꯅ ꯌꯥꯝꯂꯕ ꯑꯣꯏꯜ ꯗꯤꯄꯣꯠ ꯀꯌꯥ ꯃꯥꯡꯍꯟ ꯇꯥꯛꯍꯟꯈ꯭ꯔꯕꯁꯨ ꯌꯨꯀ꯭ꯔꯦꯟꯗ ꯍꯧꯖꯤꯛ ꯊꯦꯡꯅꯔꯤꯕ ꯊꯥꯎꯒꯤ ꯈꯨꯗꯣꯡꯆꯥꯗꯕꯁꯤꯡ ꯑꯊꯨꯕ ꯃꯇꯝꯗ ꯀꯣꯛꯍꯜꯂꯒꯅꯤ ꯍꯥꯏꯅ ꯖꯦꯂꯦꯟꯁꯀꯤꯅ ꯐꯣꯡꯗꯣꯛꯈ꯭ꯔꯦ꯫ ꯆꯌꯣꯜ ꯑꯁꯤꯗ ꯔꯁꯤꯌꯥꯅ ꯌꯨꯀ꯭ꯔꯦꯟꯒꯤ ꯃꯔꯨꯑꯣꯏꯕ ꯊꯥꯎ ꯄꯨꯊꯣꯛꯐꯝ ꯀ꯭ꯔꯦꯃꯦꯟꯆꯨꯛ ꯑꯣꯏꯜ ꯔꯤꯐꯥꯏꯅꯔꯤ ꯌꯥꯎꯅ ꯑꯇꯣꯞꯄ ꯇꯣꯉꯥꯟ ꯇꯣꯉꯥꯟꯕ ꯑꯆꯧꯕ ꯗꯤꯄꯣꯠꯁꯤꯡ ꯃꯥꯡꯍꯟ ꯇꯥꯛꯍꯟꯈ꯭ꯔꯦ꯫ ꯖꯦꯂꯦꯟꯁꯀꯤꯅ ꯅꯨꯃꯤꯗꯥꯡꯒꯤ ꯑꯣꯏꯅ ꯊꯥꯗꯣꯔꯛꯄ ꯚꯤꯗꯤꯑꯣ ꯁ꯭ꯄꯤꯆ ꯑꯃꯗ ꯋꯥ ꯉꯥꯡꯂꯗꯨꯅ ꯍꯧꯖꯤꯛ ꯌꯨꯀ꯭ꯔꯦꯟꯒꯤ ꯔꯤꯖꯟ ꯀꯌꯥꯗ ꯂꯩꯕ ꯒ꯭ꯌꯥꯁ ꯁ꯭ꯇꯦꯁꯟꯁꯤꯡꯗ ꯃꯤꯌꯥꯝꯅ ꯀ꯭ꯌꯨ ꯂꯦꯡꯕ ꯑꯃꯗꯤ ꯃꯃꯜ ꯍꯦꯟꯒꯠꯄꯒꯤ ꯈꯨꯗꯣꯡꯆꯥꯗꯕꯁꯤꯡ ꯃꯥꯌꯣꯛꯅꯕ ꯎꯔꯦ꯫ ꯑꯣꯀꯨꯄꯥꯌꯔꯁꯤꯡꯅ ꯊꯥꯎ ꯄꯨꯊꯣꯛꯐꯝ, ꯁꯄ꯭ꯂꯥꯏ ꯇꯧꯐꯝ ꯑꯃꯗꯤ ꯊꯥꯎ ꯊꯝꯐꯝꯒꯤ ꯂꯩꯔꯤꯕ ꯏꯟꯐ꯭ꯔꯥꯁ꯭ꯇ꯭ꯔꯛꯆꯔꯁꯤꯡ ꯑꯇꯝꯅꯅ ꯃꯥꯡꯍꯟ ꯇꯥꯛꯍꯜꯂꯤ꯫ ꯔꯁꯤꯌꯥꯅ ꯑꯩꯈꯣꯏꯒꯤ ꯄꯣꯔꯠꯁꯤꯡꯁꯨ ꯕ꯭ꯂꯣꯛ ꯇꯧꯔꯤ, ꯃꯔꯝ ꯑꯁꯤꯅ ꯑꯋꯥꯠꯄꯁꯤꯡ ꯑꯁꯤ ꯃꯦꯟꯁꯤꯟꯅꯅꯕ ꯈꯨꯗꯛꯀꯤ ꯑꯣꯏꯕ ꯁꯣꯂꯨꯁꯟꯁꯤꯡ ꯂꯩꯇ꯭ꯔꯤ ꯍꯥꯏꯈꯤ꯫ ꯑꯗꯨꯕꯨ ꯒꯣꯚꯔꯟꯃꯦꯟꯠ ꯑꯣꯐꯤꯁꯤꯌꯦꯜꯁꯤꯡꯅ ꯆꯌꯣꯜ ꯑꯃꯒꯤ ꯃꯇꯨꯡꯗ ꯊꯥꯎ ꯇꯥꯡꯕꯒꯤ ꯈꯨꯗꯣꯡꯆꯥꯗꯕꯁꯤꯡ ꯀꯣꯛꯍꯟꯅꯅꯕ ꯐ꯭ꯌꯨꯑꯦꯜ ꯁꯄ꯭ꯂꯥꯏꯒꯤ ꯁꯤꯁꯇꯦꯝ ꯑꯃ ꯁꯣꯏꯗꯅ ꯄꯥꯏꯈꯠꯂꯒꯅꯤ ꯍꯥꯏꯅ ꯊꯥꯖꯕ ꯄꯤꯈꯤ꯫ ꯏꯀꯣꯅꯣꯃꯤ ꯃꯤꯅꯤꯁꯇꯔꯅ ꯌꯨꯂꯤꯌꯥ ꯁ꯭ꯕꯤꯔꯤꯗꯦꯟꯀꯣꯅ ꯊꯣꯛꯈꯤꯕ ꯁ꯭ꯇꯦꯠꯃꯦꯟꯠ ꯑꯃꯗ ꯌꯨꯀ꯭ꯔꯦꯟꯒꯤ ꯑꯣꯄꯔꯦꯇꯔꯁꯤꯡꯅ ꯌꯨꯔꯣꯄꯤꯌꯟ ꯁꯄ꯭ꯂꯥꯏꯌꯔꯁꯤꯡꯅ ꯀꯣꯟꯇꯦꯛ ꯇꯧꯔꯦ ꯍꯥꯏꯔꯗꯨꯅ ꯐ꯭ꯌꯨꯑꯦꯜ ꯁꯣꯔꯇꯦꯖ ꯑꯣꯏꯕꯒꯤ ꯈꯨꯗꯣꯡꯆꯥꯗꯕꯁꯤꯡ ꯆꯌꯣꯜ ꯑꯃꯒꯤ ꯃꯅꯨꯡꯗ ꯂꯣꯏꯁꯤꯜꯂꯒꯅꯤ ꯍꯥꯏꯅ ꯊꯥꯖꯕ ꯄꯤꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯔꯤ ꯂꯩꯅꯕ ꯂꯩꯉꯥꯛꯀꯤ ꯂꯨꯆꯤꯡꯕꯁꯤꯡꯅ ꯀꯥꯡꯂꯨꯞꯁꯤꯡ ꯏꯔꯥꯡ ꯊꯣꯛꯇꯅꯕ ꯑꯀꯟꯕ ꯊꯕꯛ ꯂꯧꯈꯠꯄꯤꯌꯨ, YKAL꯫ ꯃꯅꯤꯄꯨꯔꯒꯤ ꯆꯤꯡꯒꯤ ꯃꯐꯝ ꯀꯌꯥꯗ ꯃꯩꯍꯧꯔꯣꯟꯗꯒꯤ ꯂꯩꯔꯛꯂꯕ ꯄꯨꯋꯥꯔꯤꯒ ꯁꯥꯒꯣꯟꯅꯔꯛꯂꯕ ꯆꯤꯉꯨ ꯂꯥꯏꯅꯤꯡꯊꯧ ꯂꯥꯏꯔꯦꯝꯕꯤ ꯀꯌꯥꯒꯤ ꯃꯥꯡꯕ ꯌꯥꯗ꯭ꯔꯕ ꯑꯔꯨꯕ ꯈꯨꯕꯝ ꯀꯌꯥ ꯇꯞꯅ ꯇꯞꯅ ꯃꯥꯡꯍꯟ ꯇꯥꯛꯍꯟꯈꯤꯕ ꯑꯃꯁꯨꯡ ꯊꯨꯒꯥꯏ ꯌꯩꯈꯥꯏꯕ ꯑꯃꯗꯤ ꯂꯥꯏꯊꯧ ꯊꯧꯔꯝ ꯇꯧꯕꯗ ꯑꯌꯦꯠ ꯑꯄꯟ ꯄꯤꯗꯨꯅ ꯄꯨꯋꯥꯔꯤꯗ ꯆꯥꯎꯅ ꯁꯤꯡꯆꯦꯞꯊꯔꯛꯂꯤ꯫ ꯃꯁꯤꯗ ꯍꯛꯊꯦꯡꯅꯅ ꯃꯔꯤ ꯂꯩꯅꯕꯁꯤꯡꯅ ꯋꯥꯀꯠꯂꯕꯁꯨ ꯇꯥꯕꯤꯗꯕ ꯑꯁꯤꯅ ꯃꯔꯝ ꯑꯣꯏꯔꯒ ꯀꯥꯡꯂꯨꯞ ꯃꯁꯦꯟꯗ ꯑꯆꯧꯕ ꯈꯣꯏꯁꯥꯎꯅꯕ ꯀꯌꯥ ꯑꯃ ꯄꯣꯛꯍꯜꯂꯦ꯫ ꯃꯇꯝ ꯆꯥꯅ ꯂꯩꯉꯥꯛ ꯊꯧꯗꯥꯡ ꯂꯧꯕꯤꯔꯤꯕ ꯂꯩꯉꯥꯛꯂꯣꯏꯁꯤꯡꯅ ꯑꯀꯟꯕ ꯃꯤꯠꯌꯦꯡ ꯆꯪꯕ ꯃꯊꯧ ꯇꯥꯔꯛꯂꯦ ꯍꯥꯏꯅ ꯌꯦꯜꯍꯧꯃꯤ ꯀꯟꯕ ꯑꯄꯨꯟꯕ ꯂꯨꯞ YKAL president ꯂꯟꯉꯝ ꯑꯉꯣꯝꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯃꯅꯤꯄꯨꯔꯒꯤ ꯃꯥꯏꯀꯩ ꯉꯥꯛꯄ ꯂꯥꯏ ꯃꯔꯤꯒꯤ ꯈꯨꯕꯝ ꯂꯩꯔꯤꯕꯁꯤꯡꯒꯤ ꯈꯨꯕꯝꯁꯤꯡ ꯂꯣꯏꯅꯅ ꯃꯔꯨꯑꯣꯏꯕ ꯂꯥꯏꯐꯝ ꯀꯌꯥ ꯉꯁꯤꯗꯤ ꯃꯃꯤꯡꯗꯒꯤ ꯑꯣꯏꯅ ꯂꯩꯔꯛꯂꯦ꯫ ꯃꯁꯤꯗ ꯆꯪꯁꯤꯟꯗꯨꯅ ꯃꯃꯤꯡ ꯑꯣꯟꯊꯣꯛꯇꯨꯅ ꯄꯨꯋꯥꯔꯤꯒꯤ ꯋꯥꯔꯤꯔꯣꯜ ꯃꯨꯊꯠꯅꯕ ꯀꯅꯥꯒꯨꯝꯕ ꯈꯔꯅ ꯑꯇꯝꯅꯅ ꯍꯣꯠꯅꯕꯒꯤ ꯃꯃꯤ ꯆꯥꯎꯅ ꯇꯥꯔꯛꯂꯦ꯫ ꯃꯗꯨꯒꯤ ꯈꯨꯗꯝ ꯃꯃꯥꯡ ꯃꯃꯥꯡꯗ ꯊꯥꯡꯖꯤꯡ ꯆꯤꯡꯕꯨ ꯊꯥꯡꯇꯤꯡ ꯑꯣꯟꯊꯣꯛꯄ, ꯀꯧꯕ꯭ꯔꯨ ꯆꯤꯡꯒꯤ ꯀꯧꯕ꯭ꯔꯨ ꯂꯥꯏꯐꯝꯂꯦꯟꯗ ꯑꯃꯗꯤ ꯀꯧꯕ꯭ꯔꯨ ꯂꯩꯈꯥꯒꯤ ꯂꯥꯏꯐꯝꯗ ꯊꯨꯒꯥꯏ ꯌꯩꯈꯥꯏ ꯇꯧꯗꯨꯅ ꯃꯩ ꯊꯥꯗꯨꯅ ꯃꯥꯡꯍꯟ ꯇꯥꯛꯍꯟꯈꯤꯕ, ꯃꯗꯨꯗꯁꯨ ꯅꯠꯇꯅ ꯀꯣꯡꯕ ꯃꯔꯨꯒꯤ ꯂꯥꯏꯐꯝ ꯁꯦꯝꯒꯠ ꯁꯥꯒꯠꯄꯗ ꯑꯊꯤꯡꯕ ꯄꯤꯕꯗ ꯅꯠꯇꯅ ꯏꯂꯦꯛꯇ꯭ꯔꯤꯛ ꯇꯔꯥ ꯇꯤꯡꯕ ꯐꯥꯎꯕꯗ ꯑꯊꯤꯡꯕ ꯄꯤꯕ, ꯂꯣꯏꯅꯅ ꯏꯝꯐꯥꯜ ꯅꯣꯡꯄꯣꯛ ꯑꯃꯗꯤ ꯁꯥꯏꯀꯨꯜꯒꯤ ꯉꯝꯗꯥꯏꯗ ꯑꯔꯤꯕ ꯂꯥꯏꯐꯝ ꯑꯣꯏꯅ ꯂꯩꯔꯤꯕ ꯆꯤꯡꯗꯥꯏ ꯈꯦꯂꯦꯝꯕ ꯏꯄꯥꯒꯤ ꯈꯨꯕꯝꯗ ꯂꯥꯏꯊꯧ ꯊꯧꯔꯝ ꯇꯧꯕꯗ ꯑꯊꯤꯡꯕ ꯄꯤꯔꯛꯄ ꯃꯌꯥꯝꯁꯤꯅ ꯆꯍꯤ ꯂꯤꯁꯤꯡ ꯀꯌꯥꯒꯤ ꯄꯨꯋꯥꯔꯤ ꯂꯩꯖꯔꯤꯕ ꯌꯦꯜꯍꯧ ꯐꯨꯔꯨꯞꯁꯤꯡꯗ ꯑꯀꯟꯕ ꯁꯥꯐꯨ ꯀꯌꯥ ꯄꯤꯔꯛꯂꯦ꯫ ꯃꯁꯤ ꯊꯣꯛꯇꯅꯕ ꯂꯩꯉꯥꯛꯅ ꯑꯀꯟꯕ ꯃꯤꯠꯌꯦꯡ ꯆꯪꯕꯤꯐꯝ ꯊꯣꯛꯏ ꯍꯥꯏꯅꯁꯨ ꯆꯦꯔꯣꯜ ꯑꯁꯤꯅ ꯃꯈꯥ ꯇꯥꯅꯁꯨ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤꯁꯨ ꯃꯌꯥꯝꯒꯤ ꯃꯐꯝꯗ ꯊꯝꯖꯔꯤ꯫ And thank you.